ꯑꯩꯅ ꯍꯦꯛ ꯊꯤꯟ ꯊꯤꯟ ꯇꯧꯕꯁꯤꯗ ꯃꯥꯁꯦ ꯁꯥꯎꯔ ꯃꯥꯜꯂꯦ ꯃꯉꯣꯟꯗ ꯈꯔ ꯄꯤꯕꯤꯒꯦ ꯏꯁꯤꯡ ꯑꯁꯤ ꯄꯤꯕꯤꯔꯒꯦ ꯏꯁꯤꯡ ꯑꯁꯤ ꯆꯥꯔꯒꯦ ꯆꯥꯎꯕ ꯂꯥꯎ ꯁꯤꯗ ꯂꯥꯎ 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 ꯁꯤ ꯆꯥꯔꯣ ꯍꯥꯎꯕ꯭ꯔ ꯌꯦꯡꯉꯣ ꯍꯥꯎꯕ꯭ꯔ ꯌꯦꯡꯉꯣ ꯆꯥꯔꯣ ꯆꯥꯔꯣ ꯑꯗꯨ ꯆꯥꯔꯣ ꯁꯤꯗꯤ ꯌꯦꯡꯀꯅꯨ ꯑꯩꯒꯤꯅꯤ ꯆꯥꯔꯣ ꯆꯥꯔꯣ 이보 짜다비드가 망할라디 이보 낭 사브로 사라버네 웬때지 또나 짜다디 또나 또 코에 힘 좀 빠이래. 허이. 똥 빠무 그래 이거 너한테 삐. 덤주 탁답지도 하우더라 말이만. 넌저 사바이 어잘라. 호이지 이름 짜다 브로마야. 똥 사바이를 강디. 너 시기. Sama se use to orge sagi tore sabai omdan o sabai ni sara sara sabai moyu saba khangbu jani ओके यार असिदा फमरो चलो खलाम फमो नंग येंगा इन चाबदु नुंगाइतेबा खलाम फमो चलो हो चलो सखरि जेउने नुंगसिनी से फम लाइक नुंगसी